ꯑꯩꯈꯣꯏ ꯇꯥꯃꯣ ꯂꯧꯁꯦ ꯁꯤꯅꯦꯀꯣ ꯂꯧꯁꯦ ꯑꯩꯈꯣꯏꯅ ꯃꯊꯛꯇ ꯃꯇꯣꯟꯗ ꯉꯥꯡꯉꯦ ꯍꯥꯏꯗꯅ ꯑꯩꯈꯣꯏꯅ ꯃꯊꯛꯇ ꯑꯩꯈꯣꯏꯅ ꯍꯤꯗꯥꯛ ꯆꯥꯏꯁꯜꯂꯤ ꯑꯗꯨꯕꯨ ꯍꯥꯏꯗꯤ ꯇꯥꯃꯣ ꯑꯩꯈꯣꯏꯅ ꯄꯣꯠꯇꯣ ꯐꯥꯛꯇꯣꯛꯑꯒ ꯌꯦꯡꯕ ꯃꯇꯝꯗ ꯇꯥꯃꯣ ꯑꯩꯈꯣꯏꯅ ꯍꯧꯖꯤꯛ ꯑꯩꯅ ꯍꯥꯏꯖꯈꯤꯕꯗꯨꯅꯦꯕꯀꯣ ꯁꯨꯃꯥꯏꯅ ꯐꯥꯛꯇꯣꯛꯎꯔ ꯀꯥꯟꯁꯤꯗ ꯁꯤꯗꯩꯗ ꯇꯥꯃꯣ ꯀꯦꯃꯦꯔꯥꯗ ꯎꯏꯀꯣ ꯁꯤꯗꯩꯗ ꯎꯔ ꯃꯇꯨꯡꯁꯤꯗ ꯁꯤꯗꯩꯗ ꯑꯩꯈꯣꯏ ꯗꯥꯛ ꯂꯩꯔꯦꯀꯣ ꯗꯥꯛ ꯂꯩꯔꯝꯃꯒ ꯇꯥꯃꯣ ꯁꯤꯗꯩꯗ ꯀꯩꯗꯧꯔꯦ ꯁꯤ ꯃꯌꯣꯟ ꯁꯦꯟꯇꯔ ꯂꯧꯒꯤ ꯁꯦꯟꯇꯔꯁꯤꯗ ꯂꯩꯔꯤꯕ ꯃꯥꯒꯤ ꯍꯌꯦꯡ ꯂꯧ ꯍꯥꯏꯗꯤ ꯑꯣꯏꯔꯛꯀꯗꯕ ꯃꯄꯥꯟ ꯁꯥꯔꯛꯀꯗꯕ ꯃꯌꯣꯟꯁꯦ ꯁꯤꯅꯦꯕ ꯍꯥꯏꯔꯤꯕ ꯃꯌꯣꯟ ꯁꯤꯒꯤ ꯃꯌꯣꯟꯁꯦ ꯇꯥꯃꯣ ꯁꯤꯗ ꯆꯤꯛꯊꯠꯂꯒ ꯉꯥꯡꯉꯒ ꯂꯩꯔꯝꯃꯤ ꯁꯤ ꯎꯕꯤꯔꯦꯀꯣ ꯑꯗꯣ ꯁꯤꯁꯤꯅ ꯃꯔꯝ ꯑꯣꯏꯔꯀꯥꯟꯗ ꯇꯥꯃꯣ ꯑꯩꯈꯣꯏꯅ ꯃꯊꯛꯇꯗꯤ ꯑꯩꯈꯣꯏꯅ ꯁꯤꯁꯤꯗ ꯂꯩꯕ ꯇꯤꯟꯁꯤꯅ ꯍꯌꯦꯡ ꯊꯣꯛꯂꯛꯑꯒ ꯁꯨꯛ ꯆꯥꯎꯔꯀꯥꯟꯗ ꯇꯤꯟ ꯆꯥꯎꯔꯦ ꯇꯤꯟ ꯇꯥꯔꯦꯅ ꯑꯩꯈꯣꯏꯅ ꯇꯥꯃꯣ ꯍꯤꯗꯥꯛꯁꯦ ꯄꯪꯀꯥꯞꯇ ꯀꯥꯞꯇꯣꯏꯅꯤ ꯃꯊꯛꯇ ꯁ꯭ꯄ꯭ꯔꯦ ꯄꯪꯇꯧꯗ ꯇꯧꯗꯣꯏꯅꯦꯕꯀꯣ ꯑꯗꯣ ꯁꯤꯗꯤ ꯀꯩꯗꯧꯔꯦ ꯍꯌꯦꯡ ꯁ꯭ꯄ꯭ꯔꯦ ꯐꯅ ꯇꯧꯔꯁꯨ ꯇꯤꯟ ꯃꯄꯥꯟ ꯊꯣꯛꯂꯛꯄ ꯇꯤꯟꯗꯨꯗꯤ ꯁꯤꯈ꯭ꯔꯅꯤ ꯑꯗꯨ ꯃꯅꯨꯡꯗ ꯇꯥꯃꯣ ꯁꯤꯗ ꯂꯩꯍꯧꯔꯤꯕ ꯇꯤꯟ ꯁꯤꯗ ꯂꯩꯔꯤꯕ ꯇꯤꯟꯁꯤ ꯎꯕꯤꯔꯕ ꯇꯥꯃꯣ ꯁꯤꯗ ꯇꯤꯟ ꯊꯣꯛꯂꯛꯏꯁꯤ ꯎꯕꯤꯔꯦꯀꯣ ꯁꯤ ꯎꯕꯤꯔꯦꯀꯣ ꯍꯥꯏꯔꯤꯕ ꯇꯤꯟꯁꯦ ꯍꯌꯦꯡ ꯆꯥꯎꯔꯀꯥꯟꯗꯗꯤ ꯇꯥꯃꯣ ꯑꯩꯈꯣꯏꯅ ꯇꯤꯟꯅꯦꯅ ꯑꯩꯈꯣꯏꯅ ꯍꯥꯠꯇꯣꯏꯅꯦꯕ ꯑꯗꯨꯒ ꯃꯌꯥꯏꯗ ꯆꯤꯛꯈ꯭ꯔꯀꯥꯟꯗ ꯇꯥꯃꯣ ꯑꯩꯈꯣꯏ ꯍꯌꯦꯡ ꯀꯔꯝ ꯀꯥꯟꯗꯅꯣ ꯑꯩꯈꯣꯏꯅ ꯐꯧ ꯂꯣꯛꯀꯗꯣꯏꯁꯦ ꯆꯥꯗꯣꯏꯁꯦ ꯑꯗꯨꯗꯒꯤ ꯉꯥꯛꯊꯣꯛꯅꯅꯕꯅꯦꯕ ꯇꯥꯃꯣ ꯑꯩꯈꯣꯏꯅ ꯁꯤꯗ ꯔꯦꯅꯦꯛ ꯁꯤꯖꯤꯌꯥꯔ ꯁꯣꯝ ꯅꯥꯀꯟꯗ ꯂꯩꯔꯤꯕ ꯇꯥꯃꯣ ꯁꯤꯒꯤ ꯖꯄꯥꯟ ꯀꯝꯄꯅꯤꯒꯤ ꯔꯦꯅꯦꯛ ꯁꯤꯖꯤꯌꯥꯔ ꯀ꯭ꯂꯣꯔꯥꯟ 20.4% ꯍꯥꯏꯕ ꯍꯤꯗꯥꯛꯁꯦ ꯇꯥꯃꯣ ꯑꯩꯈꯣꯏꯅ ꯁꯤꯖꯤꯟꯅꯕꯤꯌꯨ ꯍꯥꯏꯁꯦ ꯁꯤ ꯍꯥꯔꯗ ꯇꯣꯠꯂꯒ ꯆꯥꯏꯕꯤꯒꯗꯕꯅꯤ ꯋꯥꯟꯁ ꯃꯥꯕꯨ ꯍꯥꯞꯈꯤ ꯇꯥꯔꯒꯗꯤ ꯔꯦꯅꯦꯛ ꯁꯤꯖꯤꯌꯥꯔ ꯍꯥꯏꯔꯤꯕ ꯄꯣꯠꯁꯤꯕꯨ ꯍꯥꯞꯈꯤ ꯇꯥꯔꯒꯗꯤ ꯇꯥꯃꯣ ꯑꯩꯈꯣꯏ ꯄꯝ ꯄꯣꯅꯕꯒꯤ ꯍꯥꯏꯗꯤ ꯑꯋꯥꯕꯗꯣ ꯂꯩꯔꯣꯏ ꯑꯗꯨꯗꯨꯒ ꯍꯥꯏꯔꯤꯕꯁꯤꯗ ꯃꯔꯦꯡ ꯆꯠꯇꯅ ꯇꯥꯃꯣ ꯁꯤꯗ ꯄꯨꯕꯤꯔꯛꯏꯁꯦ ꯉꯁꯥꯏ ꯇꯤꯟ ꯌꯥꯎꯏ ꯈꯪꯄꯣꯠꯇꯦ ꯇꯥꯃꯣꯅ ꯑꯩꯉꯣꯟꯗ ꯇꯤꯟ ꯌꯥꯎꯏꯅ ꯍꯥꯏꯔꯝꯕ ꯅꯠꯇꯦ ꯑꯗꯣ ꯁꯤꯗ ꯇꯤꯟꯁꯦ ꯂꯩꯔꯦ ꯁꯤꯗ ꯆꯠꯂꯤꯕ ꯇꯤꯟꯁꯦ ꯇꯥꯃꯣ ꯌꯥꯎꯔꯝꯃꯤꯁꯤꯅꯦꯕ ꯑꯩꯅ ꯐꯥꯛꯇꯣꯛꯎ ꯀꯥꯟꯗ ꯑꯗꯨꯗꯨꯅ ꯇꯥꯃꯣꯅ ꯁꯤꯒꯤ ꯔꯦꯅꯦꯛ ꯁꯤꯖꯤꯌꯥꯔꯁꯦ ꯍꯥꯏꯕꯗꯤ ꯁꯪꯒꯝ ꯑꯃꯗ ꯀꯦꯖꯤ ꯑꯍꯨꯝꯗꯪ ꯍꯥꯞꯄꯤꯌꯨ ꯇꯉꯥꯏ ꯐꯗꯅꯀꯣ ꯁꯤ ꯍꯥꯞꯇꯥꯔꯒꯗꯤ ꯇꯥꯃꯣ ꯍꯥꯏꯗꯤ ꯎꯇꯣꯡ ꯇꯥꯔꯛꯀꯗꯕ ꯃꯌꯣꯟ ꯆꯤꯛꯀꯗꯕ ꯃꯇꯣꯟ ꯀꯪꯒꯗꯕ ꯑꯗꯒꯤꯗꯤ ꯑꯩꯈꯣꯏꯒꯤ ꯃꯅꯥ ꯀꯣꯟꯁꯤꯟꯕꯤ ꯃꯇꯣꯟ ꯀꯛꯄꯤ ꯂꯩꯗꯅꯀꯣ ꯑꯗꯨꯗꯒꯤ ꯉꯥꯛꯊꯣꯛꯀꯅꯤ ꯑꯗꯣ ꯋꯥꯍꯤꯛ ꯀꯩꯕꯨ ꯇꯥꯃꯣꯁꯤꯅ ꯈꯔ ꯍꯥꯏꯗꯤ ꯉꯥꯛꯊꯣꯛꯄ ꯉꯝꯃꯦꯕꯀꯣ ꯑꯗꯨꯅ ꯔꯦꯅꯦꯛ ꯁꯤꯖꯤꯌꯥꯔ ꯇꯥꯃꯣꯗ ꯀꯦꯖꯤ ꯑꯍꯨꯝꯗꯪ ꯍꯥꯞꯄꯤꯌꯨ ꯑꯗꯣ ꯑꯦꯛꯖꯥꯝꯄꯜ ꯍꯥꯏꯕꯨ ꯇꯥꯃꯣ ꯁꯤꯅꯤ ꯑꯩꯈꯣꯏꯅ ꯈꯪꯗꯗꯅ ꯃꯊꯛꯇ ꯇꯥꯃꯣꯗꯤ ꯃꯊꯛꯇꯒꯤ ꯆꯥꯏꯗꯣꯏꯅꯤ ꯑꯩ ꯁꯤ ꯐꯔꯝꯅꯤ ꯆꯥꯏꯗꯣꯏꯅꯤꯀꯣ ꯀꯣꯟꯅꯗꯤ ꯀꯩꯗꯧꯅꯤ ꯍꯥꯏꯗꯤ ꯂꯧ ꯍꯌꯦꯡ ꯐꯧꯊꯣꯛ ꯆꯥꯊꯣꯛ ꯃꯌꯥꯝ ꯍꯟꯊꯔꯛꯀꯅꯦꯕꯀꯣ ꯇꯥꯃꯣ ꯑꯩ ꯇꯁꯦꯡꯅ ꯁꯤꯒꯤ ꯂꯧꯁꯤ ꯃꯇꯣꯟ ꯂꯤꯡꯕ ꯅꯨꯃꯤꯠ 10ꯅꯤꯃꯨꯛꯇ ꯉꯥꯏꯔꯤ ꯃꯇꯣꯟꯁꯤ ꯀꯪꯁꯤꯜꯂꯦꯅ ꯑꯩꯅ AR ꯑꯦꯒ꯭ꯔꯣꯁꯤꯗ ꯑꯩ ꯂꯥꯛꯆꯕꯅꯦ ꯑꯗ ꯏꯅꯥꯎꯁꯤꯅ ꯐꯥꯛꯑꯒ ꯌꯦꯡꯕ ꯃꯇꯝꯗ ꯇꯤꯟ ꯌꯥꯎꯅꯤꯁꯦ ꯑꯩ ꯁꯨꯡꯈꯟ ꯈꯜꯂꯨꯗꯦ ꯑꯗꯣ ꯇꯤꯟꯁꯤ ꯐꯖꯅ ꯌꯥꯎꯕꯤꯔꯝꯃꯦ ꯑꯗꯨꯗꯩꯗ ꯁꯤꯒꯤ ꯔꯦꯅꯦꯛꯁꯤ ꯖꯤꯌꯥꯔꯁꯤ ꯁꯤ ꯁꯤꯖꯤꯟꯅꯔꯒ ꯌꯦꯡꯁꯦꯅ ꯇꯧꯗꯅ ꯑꯩꯁꯤ ꯌꯦꯡꯖꯒꯦꯅ ꯑꯩ ꯀꯩꯅꯣ ꯇꯧꯔꯤ ꯊꯦꯡꯛ ꯌꯨ ꯇꯥꯃꯣ